Hello everyone, welcome and welcome back to my YouTube channel. ꯃꯌꯥꯝꯕꯨ ꯑꯩꯒꯤ ꯌꯨꯇꯨꯕ ꯆꯦꯅꯦꯜꯁꯤꯒ ꯇꯔꯥꯝꯅ ꯑꯣꯛꯆꯔꯤ꯫ ꯑꯗꯣ ꯉꯁꯤ ꯑꯩ ꯗꯨꯔꯒꯥ ꯄꯨꯖꯥꯒꯤ ꯁꯞꯇꯃꯤ ꯅꯨꯃꯤꯠꯀꯤ ꯚꯤꯗꯤꯑꯣ ꯑꯃ ꯄꯨꯔ ꯂꯥꯛꯑꯦ꯫ ꯚꯤꯗꯤꯑꯣꯁꯦ ꯃꯌꯥꯝꯅ ꯁꯨꯝ ꯅꯨꯡꯁꯤꯕꯤꯗꯨꯅ ꯌꯦꯡꯕꯤꯌꯨ꯫ ꯍꯟꯗꯛꯀꯤ ꯗꯨꯔꯒꯥ ꯄꯨꯖꯥꯁꯦ ꯋꯦꯗꯔ ꯈꯔ ꯐꯩ, ꯅꯣꯡꯁꯨ ꯁꯨꯝ ꯈꯔ ꯈꯔ ꯆꯨꯅꯅꯦ, ꯑꯁꯥꯕꯗꯣ ꯍꯧꯖꯤꯛ ꯂꯩꯇꯔꯦ ꯌꯥꯝꯅ꯫ ꯗꯨꯔꯒꯥ ꯄꯨꯖꯥꯒꯤ ꯁꯞꯇꯃꯤ ꯅꯨꯃꯤꯠꯁꯦ ꯑꯩ ꯐꯖꯕ ꯃꯁꯂꯥꯏ ꯁꯦꯠ ꯑꯃ ꯁꯦꯠꯇꯣꯔꯤ꯫ ꯂꯥꯏꯠ ꯄꯔꯄꯜ ꯀꯂꯔꯅꯤ, ꯐꯖꯗ꯭ꯔꯥ? ꯐꯤꯁꯦ ꯁꯦꯠꯂꯒ ꯐꯖꯅ ꯎꯠꯂꯒꯦ ꯃꯌꯥꯝꯗ, ꯀꯃꯥꯏꯅ ꯇꯧꯔꯤ ꯁꯨꯝ ꯍꯥꯏꯕꯤꯔꯣ꯫ ꯑꯅꯧꯕ ꯚꯤꯗꯤꯑꯣ ꯑꯃ ꯄꯨꯔ ꯂꯥꯛꯑꯦ꯫ ꯉꯁꯤ ꯁꯞꯇꯃꯤꯅꯤ, ꯗꯨꯔꯒꯥ ꯄꯨꯖꯥꯒꯤ꯫ ꯑꯗꯣ ꯑꯩꯈꯣꯏ ꯃꯅꯥꯛꯇ ꯂꯥꯏ ꯈꯨꯔꯨꯝꯕ ꯆꯠꯇꯣꯔꯤ꯫ ꯑꯗꯣ ꯀꯃꯥꯏ ꯀꯃꯥꯏ ꯇꯧꯔꯤ ꯍꯥꯏꯅ ꯃꯌꯥꯝꯗ ꯁꯨꯝ ꯎꯠꯂꯒꯦ꯫ ꯑꯗꯨꯑꯣꯏꯗꯤ ꯆꯠꯂꯁꯤ ꯑꯩꯒ꯫ ꯑꯗꯨꯑꯣꯏꯗꯤ ꯑꯩ ꯃꯊꯪ ꯃꯊꯪ ꯁꯨꯝ ꯎꯠꯂꯒꯦ ꯃꯌꯥꯝꯗ꯫ ꯉꯁꯤꯒꯤ ꯑꯥꯎꯠꯐꯤꯠꯁꯤꯒꯤ ꯃꯔꯝꯗ ꯍꯥꯏꯔꯒꯅꯦ, ꯁꯤ ꯃꯁꯂꯥꯏꯁꯦ ꯐꯖꯗ꯭ꯔꯁꯦ, ꯄꯔꯄꯜ ꯀꯂꯔ ꯑꯩꯁꯨ ꯌꯥꯝ ꯄꯥꯝꯃꯤꯁꯦ꯫ ꯑꯁꯤ ꯁꯦꯠꯂꯕꯅꯤ꯫ ꯑꯗꯣ ꯃꯤꯇꯩꯒꯤ ꯐꯤ ꯁꯦꯠꯂꯒ ꯁꯨꯃꯥꯏꯅ ꯆꯠꯄꯁꯦ ꯌꯥꯝ ꯄꯥꯝꯃꯦ, ꯂꯥꯏ ꯈꯨꯔꯨꯝꯕ ꯀꯩꯀꯩ꯫ ꯑꯗꯣ ꯉꯁꯤꯗꯒꯤ ꯍꯣꯂꯤꯗꯦ ꯄꯤꯔꯦ ꯁ꯭ꯀꯨꯜꯒꯤ꯫ ꯍꯣꯂꯤꯗꯦ ꯍꯥꯏꯗꯤ 3 ꯗꯦꯖꯇꯅꯤ꯫ ꯉꯁꯤ ꯁꯞꯇꯃꯤ, ꯑꯁꯇꯃꯤ, ꯅꯕꯃꯤ, ꯑꯗꯨꯃꯥꯏꯅ ꯁꯟꯗꯦꯒ ꯅꯨꯃꯤꯠ 4 ꯗꯦꯖ ꯑꯗꯨꯃꯥꯏꯅ ꯌꯥꯝ ꯐꯪꯗꯦ ꯍꯟꯗꯛꯁꯦ꯫ ꯑꯗꯨꯁꯨ ꯁꯨꯝ ꯃꯌꯥꯝꯗ ꯚꯤꯗꯤꯑꯣ ꯃꯇꯦꯛ ꯃꯇꯦꯛ ꯁꯨꯝ ꯎꯠꯂꯒꯦ꯫ ꯑꯗꯨꯗꯤ ꯆꯠꯂꯁꯤ ꯃꯟꯗꯤꯔꯗ꯫ ꯑꯗꯣ ꯃꯌꯥꯝ ꯃꯟꯗꯤꯔ ꯆꯠꯇ꯭ꯔꯤꯉꯩꯗ ꯃꯌꯥꯝꯗ ꯄꯣꯠꯆꯩ ꯑꯃ ꯎꯠꯂꯝꯒꯦ꯫ ꯑꯁꯦ ꯑꯩꯈꯣꯏ ꯌꯨꯝꯒꯤ ꯊꯔꯣ ꯂꯥꯃꯨꯛ ꯊꯥꯕꯗꯣ, ꯂꯥꯃꯨꯛꯁꯨ ꯁꯥꯠꯄ ꯑꯩ ꯎꯠꯂꯝꯃꯕꯅꯤꯅꯦ, ꯉꯁꯤꯁꯨ ꯁꯥꯠꯂꯝꯕꯁꯤꯒ ꯃꯌꯥꯝꯗ ꯎꯠꯂꯛꯏꯕ꯫ ꯑꯗꯨꯒꯤ ꯑꯩꯒꯤ ꯉꯁꯤꯒꯤ ꯃꯁꯂꯥꯏꯒꯤ ꯐꯤ ꯁꯦꯠꯁꯦ ꯁꯨꯃꯥꯏꯅꯅꯤ, ꯌꯥꯝ ꯏꯪꯅ ꯌꯥꯝ ꯐꯖꯕꯅꯤ, ꯑꯩꯁꯨ ꯌꯥꯝ ꯄꯥꯝꯃꯤ꯫ ꯑꯗꯣ ꯑꯩꯈꯣꯏ ꯃꯩꯇꯩ ꯁꯨꯃꯥꯏꯅ ꯐꯤ ꯁꯦꯠꯂꯒ ꯂꯥꯏ ꯈꯨꯔꯨꯝꯕ ꯆꯠꯄꯒꯁꯦ ꯌꯥꯝꯅ ꯄꯥꯝꯃꯤ ꯑꯩ꯫ ꯑꯗꯨꯒꯩꯗꯤ ꯌꯥꯝꯅꯁꯨ ꯀꯩ ꯍꯥꯏꯅꯤ, ꯍꯔꯥꯎꯔꯤ ꯁꯨꯃꯥꯏꯅ ꯐꯤ ꯁꯦꯠꯂꯒ ꯀꯣꯏꯕ ꯊꯣꯛꯄ ꯆꯠꯄꯁꯦ꯫ ꯑꯗꯣ ꯃꯊꯪ ꯃꯊꯪ ꯁꯨꯝ ꯌꯦꯡꯃꯤꯟꯅꯔꯁꯤ ꯚꯤꯗꯤꯑꯣ꯫ ꯑꯩꯈꯣꯏ ꯌꯨꯝꯗꯩ ꯆꯍꯤ ꯈꯨꯗꯤꯡꯒꯤ ꯑꯩꯈꯣꯏ ꯌꯨꯝꯒꯤ ꯃꯅꯥꯛꯇ ꯗꯨꯔꯒꯥ ꯄꯨꯖꯥ ꯑꯣꯏꯕꯁꯤꯒ ꯁꯞꯇꯃꯤ ꯅꯨꯃꯤꯠꯁꯦ ꯂꯥꯏ ꯈꯨꯔꯨꯝꯕ ꯆꯠꯂꯤ꯫ ꯉꯁꯤꯁꯨ ꯁꯨꯃꯥꯏꯅ ꯆꯠꯂꯤꯅꯤ꯫ ꯑꯗꯣ ꯅꯣꯡ ꯈꯔ ꯆꯨꯕꯒꯤ ꯁꯨꯃꯥꯏꯅ ꯒꯥꯔꯤꯗ ꯆꯠꯂꯦ꯫ ꯍꯥꯀꯨꯝꯁꯨ ꯆꯠꯂꯝꯃꯤꯅꯦ꯫ ꯑꯗꯣ ꯍꯟꯗꯛꯅ ꯑꯩꯒꯤ ꯑꯁꯤ ꯃꯐꯝꯁꯤꯒ ꯆꯍꯤ 2 ꯁꯨꯕ ꯗꯨꯔꯒꯥ ꯄꯨꯖꯥꯅꯤ꯫ ꯍꯥꯀꯨꯝꯅ ꯆꯍꯤ 1 ꯁꯨꯈꯔꯦ꯫ ꯑꯗꯨꯅꯤ ꯃꯐꯝꯁꯦ ꯁꯨꯃꯥꯏꯅ ꯗꯦꯀꯣꯔ ꯇꯧꯔꯤ꯫ ꯃꯅꯨꯡꯗ ꯆꯪꯉ ꯐꯖꯅ ꯎꯠꯂꯒꯦ ꯃꯌꯥꯝꯗ꯫ ꯑꯗꯣ ꯃꯌꯥꯝ, ꯑꯩꯈꯣꯏ ꯃꯅꯥꯛꯇ ꯑꯣꯏꯔꯤꯕ ꯗꯨꯔꯒꯥ ꯄꯨꯖꯥꯁꯤꯒ ꯑꯩꯈꯣꯏ ꯁ꯭ꯋꯥꯏꯒꯤ ꯃꯩꯇꯩ ꯂꯣꯏꯅ ꯈꯨꯔꯨꯝꯕ ꯆꯠꯅꯩ꯫ ꯑꯗꯨꯒ ꯑꯩꯈꯣꯏꯅ ꯄꯨꯕ ꯍꯩꯔꯨꯛꯁꯦ ꯁꯨꯃꯥꯏꯅꯅꯤ꯫ ꯍꯩꯔꯨꯛꯁꯦ ꯇꯔꯦꯠ ꯁꯨꯏ ꯍꯥꯏ꯫ ꯐꯖꯅ ꯎꯠꯂꯒꯦ ꯃꯐꯝꯗꯣ ꯌꯧꯔꯒ꯫ ꯁꯨꯃꯥꯏꯅ ꯑꯩꯈꯣꯏ ꯃꯃꯥꯅ ꯂꯣꯏꯅ ꯁꯦꯝꯅ ꯍꯩꯔꯨꯛꯁꯦ ꯔꯦꯗꯤ ꯇꯧꯔꯦ꯫ ꯑꯩꯈꯣꯏ ꯍꯩꯔꯨꯛꯁꯦ ꯐꯖꯗ꯭ꯔꯥ? ꯑꯗꯣ ꯂꯥꯏꯗ ꯀꯠꯂꯨꯔꯅꯤ, ꯈꯨꯔꯨꯝꯃꯨꯔꯅꯤ ꯉꯁꯤꯁꯦ꯫ ꯃꯊꯦꯜ ꯇꯔꯦꯠꯅꯦ, ꯁꯚꯦꯟ꯫ ꯐꯔꯦ꯫ ꯑꯗꯣ ꯃꯌꯥꯝ, ꯑꯩꯈꯣꯏ ꯁꯤꯒ ꯃꯣꯏꯒꯤ ꯄꯨꯖꯥꯒꯤ ꯀꯣꯃꯤꯇꯤꯁꯤꯒ ꯍꯩꯔꯨꯛꯁꯦꯒ ꯑꯩꯈꯣꯏꯅ ꯏꯁꯥꯒꯤ ꯒꯣꯇ꯭ꯔ ꯃꯃꯤꯡ, ꯑꯗꯨꯒꯩꯗꯤ ꯑꯩꯈꯣꯏꯒꯤ ꯌꯨꯝꯒꯤ ꯐꯦꯃꯤꯂꯤ ꯃꯦꯝꯕꯔꯁꯀꯤ ꯃꯃꯤꯡ ꯏꯔ ꯄꯤꯔꯦ꯫ ꯑꯗꯨꯒꯩꯗꯤ ꯁꯤꯟꯗꯨꯔꯁꯨ ꯑꯩꯈꯣꯏꯅ ꯂꯩꯔꯨꯔꯒ ꯍꯥꯞꯄꯦ꯫ ꯁꯤꯟꯗꯨꯔ ꯀꯠꯄꯁꯦ ꯐꯩ ꯍꯥꯏ ꯗꯨꯔꯒꯥ ꯏꯃꯥꯗ꯫ ꯑꯗꯨꯅ ꯁꯤꯟꯗꯨꯔꯁꯨ ꯂꯧꯔꯦ꯫ ꯍꯧꯖꯤꯛ ꯃꯅꯨꯡꯗ ꯆꯪꯉꯒ ꯁꯨꯝ ꯃꯌꯥꯝꯗ ꯎꯠꯂꯒꯦ꯫ ꯑꯁꯤꯒ ꯑꯩꯈꯣꯏ ꯃꯃꯥꯒ ꯄꯄꯥꯒ ꯃꯃꯥꯡꯗ ꯂꯩꯔꯦ꯫ ꯂꯥꯏ ꯈꯨꯔꯨꯝꯕꯒꯤ ꯆꯪꯉꯤ꯫ ꯑꯗꯣ ꯐꯖꯅ ꯑꯩ ꯗꯨꯔꯒꯥ ꯏꯃꯥꯒꯤꯁꯨ ꯐꯣꯇꯣ ꯚꯤꯗꯤꯑꯣ ꯐꯖꯅ ꯎꯠꯂꯒꯦ꯫ ꯑꯁꯤꯒ ꯂꯩꯔꯦ ꯗꯨꯔꯒꯥ ꯏꯃꯥꯒꯤ ꯃꯨꯔꯇꯤꯁꯦ, ꯄ꯭ꯔꯇꯤꯃꯥꯁꯦ ꯀꯌꯥꯝ ꯐꯖꯗ꯭ꯔꯥ ꯌꯦꯡꯉꯨꯅꯦ꯫ ꯆꯍꯤ ꯑꯃ ꯑꯩꯈꯣꯏ ꯉꯥꯏꯔꯛꯏꯅꯤ ꯗꯨꯔꯒꯥ ꯄꯨꯖꯥꯁꯦ꯫ ꯗꯨꯔꯒꯥ ꯏꯃꯥ ꯀꯔꯝ ꯀꯥꯟꯗ ꯂꯥꯛꯀꯅꯤ ꯍꯥꯏꯅ ꯆꯍꯤꯒꯤ ꯅꯨꯃꯤꯠ 4ꯅꯤꯒꯤꯗꯃꯛꯇ ꯑꯩꯈꯣꯏꯁꯦ ꯀꯌꯥꯝ ꯀꯨꯏꯅ ꯋꯥꯅ ꯉꯥꯏ꯫ ꯑꯗꯨꯒꯩꯗꯤ ꯗꯨꯔꯒꯥ ꯏꯃꯥ ꯂꯥꯛꯄꯒ ꯑꯩꯈꯣꯏ ꯃꯌꯥꯝ ꯄꯨꯝꯅꯃꯛ ꯂꯣꯏꯅ ꯍꯔꯥꯎꯅꯔꯦ꯫ ꯄꯨꯖꯥꯅꯤ ꯍꯥꯏꯅ ꯑꯉꯥꯡ ꯈꯪꯗꯦ, ꯑꯍꯟ ꯈꯪꯗꯦ, ꯈꯨꯔꯨꯝꯅꯕ ꯂꯣꯏ ꯂꯥꯛꯏꯁꯦ ꯌꯦꯡꯉꯨꯁꯦ꯫ ꯑꯩꯒꯤꯗꯃꯛꯇꯗꯤ ꯗꯨꯔꯒꯥ ꯄꯨꯖꯥꯁꯦ ꯌꯥꯝꯅ ꯏꯁꯄꯦꯁꯦꯜ ꯑꯣꯏꯕ ꯐꯦꯁꯇꯤꯚꯦꯜꯅꯤ꯫ ꯀꯩꯒꯤꯅꯣ, ꯑꯩꯈꯣꯏ ꯍꯥꯟꯅ ꯄꯤꯛꯏꯉꯩꯗ ꯄꯄꯥ ꯂꯩꯕ, ꯄꯄꯥꯅ ꯊꯕꯛ ꯇꯧꯕ ꯃꯐꯝꯗ ꯑꯩꯈꯣꯏꯒꯤ ꯐꯦꯃꯤꯂꯤ ꯃꯦꯝꯕꯔ ꯂꯣꯏꯅ ꯗꯨꯔꯒꯥ ꯄꯨꯖꯥꯗ ꯐꯖꯅ ꯁꯦꯂꯦꯕ꯭ꯔꯦꯠ ꯇꯧꯔꯤ, ꯀꯣꯏꯕ ꯊꯣꯛꯏ꯫ ꯑꯗꯨꯃꯥꯏꯅꯗꯤ ꯍꯧꯖꯤꯛ ꯅꯨꯡꯉꯥꯏꯕꯗꯤ ꯑꯣꯏꯗ꯭ꯔꯦ, ꯑꯗꯨꯏꯁꯨ ꯃꯇꯝ ꯃꯇꯝꯒꯤꯅꯤ ꯍꯥꯏꯅ ꯁꯨꯝ ꯂꯥꯏ ꯈꯨꯔꯨꯝꯕ ꯊꯣꯛꯏꯁꯤꯅꯤ꯫ ꯄꯤꯛꯏꯉꯩꯗ ꯌꯥꯝ ꯅꯨꯡꯉꯥꯏꯔꯝꯃꯤ ꯗꯨꯔꯒꯥ ꯄꯨꯖꯥꯁꯦ꯫ ꯑꯗꯨꯅꯅꯤꯗ ꯃꯌꯥꯝ, ꯗꯨꯔꯒꯥ ꯄꯨꯖꯥ ꯍꯥꯏꯁꯦ ꯑꯩꯒꯤꯗꯃꯛꯇ ꯏꯁꯄꯦꯁꯦꯜ ꯑꯣꯏ ꯍꯥꯏꯁꯦ꯫ ꯑꯁꯤꯒ ꯍꯧꯖꯤꯛ ꯏꯁꯩ ꯁꯛꯏꯁꯦ ꯑꯁꯥꯃꯤꯁ ꯃꯤꯅ ꯃꯣꯏꯒꯤ ꯂꯥꯏ ꯏꯁꯩ ꯁꯛꯏꯅꯤ꯫ ꯑꯗꯣ ꯃꯌꯥꯝ, ꯗꯨꯔꯒꯥ ꯏꯃꯥꯁꯦ ꯃꯁꯛ ꯐꯖꯗ꯭ꯔꯥ? ꯔꯥꯁꯤ ꯂꯩꯅ꯫ ꯑꯗꯣ ꯍꯧꯖꯤꯛ ꯑꯩꯈꯣꯏ ꯆꯠꯂꯅꯤ ꯌꯨꯝꯗ꯫ ꯍꯧꯖꯤꯛ ꯌꯨꯝ ꯆꯠꯂꯨꯔꯒ ꯑꯃꯨꯛ ꯍꯣꯔꯦꯟ ꯅꯨꯡꯊꯤꯟꯗ ꯀꯥꯏ ꯊꯣꯛꯄ ꯁꯨꯝ ꯃꯌꯥꯝꯗ ꯍꯥꯏꯔꯒꯦ꯫ ꯑꯗꯣ ꯃꯌꯥꯝ, ꯂꯥꯏ ꯈꯨꯔꯨꯝꯃꯨꯔꯒ ꯊꯣꯛꯂꯒ ꯃꯃꯥꯡꯁꯤꯒ ꯀꯣꯁꯃꯦꯇꯤꯛ ꯗꯨꯀꯥꯟ ꯑꯃ ꯂꯩꯔꯝꯃꯤ, ꯁ꯭ꯇꯣꯔ ꯑꯃ꯫ ꯑꯗꯨꯒꯩꯗꯨꯒ ꯑꯩꯅ ꯁꯨꯝ ꯆꯪꯉꯦ, ꯄꯣꯠ ꯑꯃꯅꯤ ꯁꯨꯝ ꯌꯦꯡꯒꯦ ꯍꯥꯏꯅ꯫ ꯑꯗ ꯗꯨꯔꯒꯥ ꯄꯨꯖꯥꯁꯤꯒ ꯗꯨꯔꯒꯥ ꯏꯃꯥꯗ ꯁꯤꯟꯗꯨꯔꯗꯤ ꯀꯠꯂꯝꯃꯦ꯫ ꯑꯗꯨꯒꯩꯗꯤ ꯕꯤꯟꯗꯤ ꯈꯔ ꯑꯃꯨꯛ ꯂꯧꯒꯦ ꯍꯥꯏꯅ ꯌꯨꯝꯒꯤ ꯃꯊꯧ ꯇꯥꯕ ꯄꯣꯠ ꯆꯩ ꯈꯔ ꯑꯃꯨꯛ ꯁꯨꯝ ꯂꯧꯔꯦ꯫ ꯁꯞꯇꯃꯤꯒꯤ ꯂꯥꯏ ꯈꯨꯔꯨꯝ ꯆꯠꯂꯨꯔꯦ꯫ ꯑꯗꯨꯗꯩꯗꯤ ꯌꯥꯝ ꯅꯨꯡꯉꯥꯏꯔꯦ, ꯑꯩꯈꯣꯏ ꯃꯅꯥꯛꯇꯅꯤ꯫ ꯑꯗꯣ ꯚꯤꯗꯤꯑꯣꯁꯦ ꯃꯌꯥꯝꯅ ꯌꯦꯡꯉꯒ ꯀꯃꯥꯏꯅ ꯇꯧꯏ ꯁꯨꯝ ꯍꯥꯏꯕꯤꯌꯣ꯫ ꯑꯩꯁꯨ ꯁꯨꯃꯥꯏꯅ ꯄꯨꯖꯥꯒ ꯆꯠꯄꯗꯣ ꯌꯥꯝ ꯄꯥꯝꯃꯤ꯫ ꯂꯥꯏ ꯈꯨꯔꯨꯝꯕ ꯆꯠꯄꯁꯦ ꯑꯌꯨꯛꯇ ꯃꯃꯥ ꯄꯄꯥ ꯍꯣꯏꯒ ꯆꯠꯂꯨꯔꯦ꯫ ꯑꯗꯣ ꯃꯌꯥꯝ, ꯑꯗꯨ ꯅꯨꯃꯤꯠꯀꯤ ꯏꯚꯤꯅꯤꯡ ꯃꯇꯝꯗ ꯑꯩꯈꯣꯏ ꯀꯥꯏ ꯀꯥꯏꯗ ꯄꯨꯖꯥ ꯂꯥꯠꯂꯤ, ꯄꯨꯖꯥ ꯃꯟꯗꯞꯇ ꯑꯩꯈꯣꯏ ꯆꯠꯂꯨꯅꯤ ꯂꯥꯏ ꯈꯨꯔꯝꯕ, ꯑꯗꯣ ꯀꯥꯏ ꯀꯥꯏ ꯆꯠꯂꯤ ꯍꯥꯏꯅ ꯃꯌꯥꯝꯗ ꯁꯨꯝ ꯎꯠꯂꯛꯀꯦ꯫ ꯉꯁꯤꯁꯦ ꯗꯤꯞꯇꯤꯒ ꯎꯅꯕꯁꯨ ꯂꯩ, ꯑꯩꯒꯤ ꯐ꯭ꯔꯦꯟ ꯗꯤꯞꯇꯤ, ꯃꯌꯥꯝꯅ ꯍꯥꯟꯅ ꯑꯩꯒꯤ ꯚꯤꯗꯤꯑꯣꯗꯁꯨ ꯎꯔꯝꯃꯅꯤ꯫ ꯑꯗꯣ ꯒꯨꯋꯥꯍꯥꯇꯤꯗ ꯐꯖꯅ ꯄꯨꯖꯥ ꯑꯩ ꯀꯣꯏꯗ꯭ꯔꯤ, ꯍꯟꯗꯛꯁꯦ ꯀꯣꯏꯒꯦ ꯈꯜꯂꯦ꯫ ꯑꯗꯣ ꯑꯁꯤꯅ ꯑꯩꯈꯣꯏ ꯌꯨꯝ ꯃꯅꯥꯛꯀꯤꯅꯤ, ꯒꯨꯋꯥꯍꯥꯇꯤ ꯔꯤꯐꯥꯏꯅꯔꯤ ꯁꯦꯛꯇꯔ 2ꯒꯤ ꯀꯥꯂꯤ ꯃꯟꯗꯤꯔꯅꯤ꯫ ꯌꯥꯝ ꯐꯖꯅ ꯆꯥꯎꯅꯅꯦ ꯂꯥꯏ ꯀꯩꯅꯣ ꯇꯧꯕꯅꯤ, ꯂꯥꯠꯄꯅꯤ ꯗꯨꯔꯒꯥ ꯏꯃꯥꯒꯤ꯫ ꯑꯁꯤ ꯌꯦꯡꯉꯦ, ꯂꯥꯏ ꯈꯨꯔꯝꯃꯦ ꯁꯤꯒ ꯍꯥꯟꯅ꯫ ꯑꯗꯨꯒꯩꯗꯤ ꯃꯊꯪ ꯀꯥꯏ ꯀꯥꯏ ꯆꯠꯂꯤ ꯃꯌꯥꯝꯗ ꯁꯨꯝ ꯃꯊꯪ ꯃꯊꯪ ꯁꯨꯝ ꯎꯠꯂꯒꯦ꯫ ꯑꯗꯣ ꯀꯔꯝꯕ ꯃꯐꯝꯒꯤ ꯗꯨꯔꯒꯥ ꯄꯟꯗꯥꯜꯅꯣ ꯍꯥꯏꯅ ꯁꯨꯝ ꯃꯌꯥꯝꯗ ꯏꯔꯒ ꯑꯣꯏꯅ ꯍꯥꯞꯄꯒꯦ꯫ ꯀꯩꯒꯤꯅꯣ, ꯗꯨꯔꯒꯥ ꯄꯨꯖꯥ ꯃꯇꯝꯅꯤꯅꯅꯦ ꯌꯥꯝꯅ ꯂꯥꯡꯉꯤ꯫ ꯑꯗꯣ ꯚꯤꯗꯤꯑꯣꯗ ꯋꯥ ꯉꯥꯡꯕꯁꯦ ꯑꯝꯐꯥꯎ ꯇꯥꯗꯦ, ꯑꯗꯨꯅ ꯚꯣꯏꯁ ꯑꯣꯚꯔ ꯑꯣꯏꯅ ꯁꯨꯝ ꯇꯧꯔꯒꯦ, ꯅꯠꯇ꯭ꯔꯒꯅ ꯏꯔꯒ ꯁꯨꯝ ꯍꯥꯏꯔꯒꯦ, ꯀꯔꯝꯕ ꯀꯔꯝꯕ ꯃꯐꯝꯒꯤ ꯗꯨꯔꯒꯥ ꯄꯨꯖꯥ ꯄꯟꯗꯥꯜꯅꯣ ꯍꯥꯏꯅ ꯁꯨꯝ ꯍꯥꯏꯔꯛꯀꯦ ꯃꯌꯥꯝꯗ, ꯃꯌꯥꯝꯅ ꯁꯨꯝ ꯌꯦꯡꯕꯤꯌꯨ꯫ ꯑꯗꯣ ꯃꯌꯥꯝ, ꯑꯁꯤꯒꯤ ꯑꯍꯥꯟꯕ ꯑꯩꯈꯣꯏꯅ ꯌꯦꯡꯕ ꯆꯠꯄ, ꯂꯥꯏ ꯈꯨꯔꯨꯝꯕ ꯆꯠꯄ ꯗꯨꯔꯒꯥ ꯏꯃꯥꯁꯦ ꯀꯌꯥꯝ ꯃꯁꯛ ꯐꯖꯗ꯭ꯔꯦ ꯌꯦꯡꯉꯨꯅꯦ꯫ ꯑꯗꯣ ꯃꯌꯥꯝ, ꯑꯩꯈꯣꯏ ꯄꯥꯟꯗꯨꯒꯤ ꯑꯁꯤꯒꯤ ꯑꯦꯔꯤꯌꯥꯁꯦ ꯌꯧꯔꯦ, ꯅ꯭ꯌꯨ ꯀꯣꯂꯣꯅꯤ ꯑꯦꯔꯤꯌꯥ ꯍꯥꯏꯕꯅꯤ꯫ ꯑꯗꯣ ꯀ꯭ꯔꯤꯁꯅꯒꯤ 65 ꯐꯤꯠ ꯍꯥꯏꯠ, ꯍꯥꯏꯗꯤ ꯑꯋꯥꯡꯕ ꯀꯩꯅꯣ, ꯁꯨꯃꯥꯏꯅ ꯃꯣꯏ ꯃꯨꯔꯇꯤ ꯁꯦꯝꯃꯦ꯫ ꯑꯩꯈꯣꯏ ꯑꯗꯨ ꯌꯦꯡꯕ ꯂꯥꯛꯏꯅꯤ꯫ ꯑꯗꯣ ꯃꯌꯥꯝ, ꯕ꯭ꯂꯨ ꯀꯂꯔ ꯁꯦꯠꯄ ꯁꯥꯔꯤꯗ ꯃꯦꯗꯥꯝ ꯑꯃꯁꯦ ꯑꯩꯈꯣꯏꯒꯤ ꯑꯁꯥꯝꯒꯤ ꯆꯤꯐ ꯃꯤꯅꯤꯁꯇꯔꯒꯤ ꯋꯥꯏꯐꯅꯤ, ꯔꯤꯅꯤꯀꯤ ꯚꯨꯏꯌꯥ, ꯃꯍꯥꯛꯁꯨ ꯁꯤꯒ ꯂꯥꯛꯑꯝꯃꯤ꯫ ꯑꯗꯣ ꯃꯌꯥꯝ, ꯀ꯭ꯔꯤꯁꯅꯒꯤ ꯁ꯭ꯇꯦꯆꯨꯁꯦ ꯃꯌꯥꯝꯅ ꯎꯔꯦꯅ, ꯀꯌꯥꯝ ꯋꯥꯡꯗꯔꯥ? ꯑꯗꯣ ꯑꯗꯨꯏ ꯃꯅꯨꯡꯗ ꯗꯨꯔꯒꯥ ꯏꯃꯥ ꯂꯥꯠꯂꯤ, ꯑꯗꯨꯁꯨ ꯌꯦꯡꯉꯨꯒꯦ ꯃꯅꯨꯡꯗ ꯀꯃꯥꯏꯅ ꯇꯧꯔꯤ, ꯁꯨꯝ ꯌꯦꯡꯃꯤꯟꯅꯁꯤ꯫ ꯑꯩ ꯍꯧꯖꯤꯛ ꯃꯅꯨꯡꯗ ꯆꯪꯉꯒ ꯂꯥꯏ ꯈꯨꯔꯨꯝꯕ ꯆꯪꯉꯤ꯫ ꯑꯗꯣ ꯃꯤ ꯌꯥꯝꯗ꯭ꯔꯥ ꯌꯦꯡꯉꯨ ꯃꯌꯥꯝ, ꯁꯤꯒ ꯑꯊꯥꯞ ꯑꯊꯥꯞꯄꯗꯩ ꯑꯁꯤꯒꯤ ꯀ꯭ꯔꯤꯁꯅꯒꯤ ꯃꯨꯔꯇꯤꯁꯦ, ꯑꯋꯥꯡꯕ ꯃꯨꯔꯇꯤꯁꯦ ꯌꯦꯡꯕ ꯂꯥꯛꯏꯅꯤ꯫ ꯑꯁꯤ ꯀ꯭ꯔꯤꯁꯅꯒꯤ ꯃꯨꯔꯇꯤꯁꯦ꯫ ꯑꯗꯣ ꯗꯤꯞꯇꯤ ꯎꯅꯔꯦ, ꯃꯥꯏ ꯗ꯭ꯔꯦꯁꯁꯦ ꯐꯖꯩ ꯍꯥꯏꯔꯝꯃꯤꯅꯤꯁꯦ, ꯑꯁꯦꯡꯕꯗꯁꯨ ꯐꯖꯩ꯫ ꯃꯥꯒꯤ ꯃꯦꯔꯨꯟ ꯀꯂꯔꯁꯦ, ꯑꯩꯒꯤꯅ ꯄꯤꯡꯛ ꯀꯂꯔꯅꯤ꯫ ꯑꯩꯈꯣꯏꯅꯤꯃꯛ ꯐꯖꯅ ꯀꯣꯏꯗꯣꯔꯦ ꯉꯁꯤ꯫ ꯑꯗꯣ ꯃꯌꯥꯝ, ꯑꯩꯈꯣꯏꯅꯤ ꯎꯅꯔꯦ꯫ ꯑꯁꯤ ꯃꯇꯥꯡꯁꯤꯒ ꯕꯦꯛꯒ꯭ꯔꯥꯎꯟꯗ ꯌꯥꯝꯅ ꯏꯁꯩ ꯌꯥꯝ ꯂꯥꯡꯅ ꯊꯥꯔꯛꯏꯕꯀꯣ, ꯑꯗꯨꯅꯅꯦ ꯑꯩꯅ ꯃ꯭ꯌꯨꯠ ꯇꯧꯔꯒꯅꯦ ꯁꯨꯝ ꯚꯣꯏꯁ ꯑꯣꯚꯔ ꯇꯧꯔꯕꯅꯤ ꯃꯌꯥꯝꯗ꯫ ꯑꯩꯈꯣꯏꯅꯤ ꯎꯅꯔꯦ, ꯂꯥꯏꯁꯨ ꯈꯨꯔꯝꯃꯨꯔꯦ꯫ ꯑꯩꯈꯣꯏꯅꯤ ꯌꯦꯡꯉꯨꯁꯦ, ꯐꯅ ꯀꯨꯏ ꯃꯇꯨꯡꯗ ꯎꯅꯔ ꯃꯇꯨꯡꯗ ꯑꯃꯨꯛ ꯌꯦꯡꯉꯨ꯫ ꯑꯗ ꯀ꯭ꯔꯤꯁꯅ ꯌꯦꯡꯕ ꯂꯥꯛꯏꯁꯦ ꯀꯌꯥꯝ ꯐꯖꯩ, ꯀ꯭ꯔꯤꯁꯅꯁꯦ ꯀꯌꯥꯝ ꯋꯥꯡꯉꯤ, ꯃꯌꯥꯝꯅ ꯁꯨꯝ ꯎꯔꯦꯅ ꯑꯩꯒꯤ ꯚꯤꯗꯤꯑꯣꯗ꯫ ꯑꯩꯈꯣꯏꯁꯨ ꯑꯁꯤ ꯌꯦꯡꯕ ꯂꯥꯛꯏꯅꯤ꯫ ꯅ꯭ꯌꯨꯁꯇ ꯁꯨꯃꯥꯏꯅ ꯃꯁꯤꯒꯤ ꯌꯥꯝꯅ ꯃꯤꯅ ꯀꯩ ꯍꯥꯏꯅꯤ, ꯌꯥꯝꯅ ꯋꯥꯔꯤ ꯁꯨꯅꯔꯝꯃꯤ ꯑꯁꯤ ꯀ꯭ꯔꯤꯁꯅꯁꯤꯒꯤ ꯃꯔꯝꯗ꯫ ꯑꯦꯋꯥꯔꯗꯁꯨ ꯌꯥꯝ ꯐꯪꯕ ꯑꯁꯤꯒꯤ ꯃꯟꯗꯞꯁꯦ ꯑꯦꯋꯥꯔꯗ ꯐꯪꯕ ꯃꯟꯗꯞꯅꯤ, ꯑꯗꯨꯅ ꯑꯩꯈꯣꯏ ꯌꯦꯡ ꯂꯥꯛꯏꯅꯤ꯫ ꯃꯐꯝꯁꯤꯒ ꯐꯖꯕ ꯑꯅꯤꯈꯛ ꯑꯩꯈꯣꯏꯅꯤ ꯌꯦꯡꯉꯦ, ꯄꯥꯟꯗꯨ ꯍꯥꯏꯕ ꯑꯦꯔꯤꯌꯥꯁꯤꯒ꯫ ꯑꯗꯣ ꯃꯌꯥꯝꯗꯁꯨ ꯎꯠꯂꯦ꯫ ꯑꯩꯈꯣꯏ ꯍꯧꯖꯤꯛ ꯄꯨꯖꯥꯁꯦ ꯌꯦꯡꯉꯦ꯫ ꯍꯧꯖꯤꯛ ꯌꯦꯡꯉꯒ ꯑꯩꯈꯣꯏ ꯍꯧꯖꯤꯛ ꯊꯣꯛꯑꯅꯤ꯫ ꯑꯗꯨꯒ ꯑꯇꯩ ꯀꯥꯏ ꯆꯠꯂꯤ ꯍꯥꯏꯅ ꯃꯌꯥꯝꯗ ꯁꯨꯝ ꯎꯠꯂꯒꯦ꯫ ꯑꯗꯣ ꯃꯌꯥꯝ, ꯉꯁꯤꯒꯤ ꯄꯨꯖꯥ ꯌꯦꯡꯕꯁꯦ ꯁꯤꯒ ꯁꯨꯝ ꯂꯣꯏꯁꯜꯂꯦ꯫ ꯑꯗꯨꯒ ꯑꯩꯈꯣꯏ ꯆꯥꯛꯁꯨ ꯂꯥꯝꯕꯅ ꯂꯣꯏꯔꯦ, ꯊꯦꯡꯁꯨ ꯊꯦꯡꯉꯦ꯫ ꯑꯗꯨꯅ ꯗꯤꯞꯇꯤꯁꯨ ꯂꯥꯛꯏ꯫ ꯑꯗꯨꯅ ꯑꯩꯈꯣꯏ ꯆꯥꯕ ꯂꯥꯛꯏ꯫ ꯊꯥꯏ ꯁꯤꯡꯐꯣ ꯍꯥꯏꯅ ꯃꯐꯝ ꯑꯃꯗ, ꯑꯩꯈꯣꯏ ꯌꯨꯝ ꯃꯅꯥꯛꯇꯅꯤ, ꯌꯥꯝ ꯊꯥꯞꯇ꯭ꯔꯦ꯫ ꯑꯗꯣ ꯃꯣꯏ ꯂꯥꯛꯄ ꯉꯥꯏꯔꯦ ꯑꯩꯈꯣꯏ꯫ ꯉꯁꯤꯁꯦ ꯑꯩꯈꯣꯏ ꯒꯨꯋꯥꯍꯥꯇꯤꯒꯤ ꯐꯅ ꯊꯥꯞꯅ ꯗꯨꯔꯒꯥ ꯄꯨꯖꯥ ꯌꯦꯡꯕ ꯆꯠꯂꯨꯔꯕꯅꯤ꯫ ꯔꯦꯁꯇꯨꯔꯦꯟꯁꯦ ꯐꯅ ꯊꯦꯡꯉꯁꯨ ꯃꯤ ꯇꯤꯟꯗ꯭ꯔꯥ ꯌꯦꯡꯉꯨ ꯃꯌꯥꯝ꯫ ꯑꯗꯣ ꯃꯌꯥꯝ, ꯗꯤꯞꯇꯤꯁꯨ ꯌꯧꯔꯦ꯫ ꯔꯦꯁꯇꯨꯔꯦꯟꯗꯣ ꯂꯥꯡꯃꯟꯈꯤꯗꯅ ꯑꯩ ꯚꯣꯏꯁ ꯑꯣꯚꯔ ꯇꯧꯔꯕꯅꯤ꯫ ꯑꯗꯣ ꯆꯥꯛꯁꯨ ꯂꯥꯝꯃꯦ, ꯑꯩꯈꯣꯏ ꯆꯥꯛꯁꯨ ꯌꯧꯔꯦ, ꯌꯦꯡꯉꯨ ꯃꯌꯥꯝ꯫ ꯑꯗꯣ ꯗꯤꯞꯇꯤꯒꯤ ꯋꯥꯠꯂꯤ ꯂꯥꯛꯀꯗꯕ꯫ ꯑꯩꯈꯣꯏ ꯉꯁꯤꯁꯦ ꯕꯥꯏꯛꯇ ꯑꯣꯏꯅ ꯀꯣꯏꯔꯕꯅꯤꯅꯅꯦ, ꯀꯩ ꯍꯥꯏꯅꯤ, ꯇ꯭ꯔꯥꯐꯤꯛ ꯖꯥꯝꯗ ꯌꯥꯝꯅꯅꯦ ꯐꯣꯠꯁꯤꯗꯣꯏꯗꯣ꯫ ꯑꯗꯨꯅꯅꯦ ꯑꯩꯈꯣꯏ ꯀꯩꯗꯧꯔꯦ, ꯕꯥꯏꯛꯇ ꯑꯣꯏꯅ ꯀꯣꯏꯔꯦ ꯍꯟꯗꯛ꯫ ꯁꯨꯝ ꯅꯨꯡꯁꯨ ꯅꯨꯡꯉꯥꯏ ꯕꯥꯏꯛꯇ ꯁꯨꯃꯥꯏꯅ ꯀꯣꯏꯔꯒ꯫ ꯄꯨꯖꯥ ꯌꯦꯡꯕꯁꯦ ꯀꯩꯗꯧꯔꯤ, ꯕꯥꯏꯛꯇ ꯀꯣꯏꯔꯗꯤ ꯃꯐꯝ ꯄꯨꯝꯅꯃꯛ ꯂꯣꯏ ꯊꯨꯡꯉꯤ꯫ ꯑꯗꯣ ꯑꯩꯈꯣꯏ ꯍꯟꯗꯛꯇꯤ ꯌꯥꯝꯅ ꯃꯟꯗꯞ ꯌꯥꯝꯅꯗꯤ ꯀꯣꯏꯗꯔꯦ꯫ ꯀꯩꯒꯤꯅꯣ, ꯑꯩꯈꯣꯏꯅ ꯀ꯭ꯔꯤꯁꯅꯒꯤ 65 ꯐꯤꯠ ꯑꯋꯥꯡꯕ ꯀ꯭ꯔꯤꯁꯅ ꯌꯦꯡ ꯂꯥꯛꯄꯗ ꯀꯩ ꯍꯥꯏꯅꯤ, ꯑꯇꯩ ꯃꯐꯝ ꯌꯥꯝꯅꯅꯦ ꯀꯚꯔ ꯇꯧꯕ ꯉꯝꯗ꯭ꯔꯦ꯫ ꯑꯗꯣ ꯅꯦꯛꯁ ꯗꯦꯗ ꯌꯦꯡꯒꯦ, ꯃꯊꯪ ꯃꯊꯪ ꯁꯨꯝ ꯚꯤꯗꯤꯑꯣ ꯎꯠꯂꯛꯀꯦ꯫ ꯑꯂꯣꯏꯕ ꯅꯨꯃꯤꯠꯁꯦ ꯑꯩꯈꯣꯏ ꯀꯥꯏ ꯀꯥꯏꯗ ꯌꯦꯡꯕ ꯆꯠꯂꯤ ꯍꯥꯏꯅ ꯁꯨꯝ ꯃꯌꯥꯝꯗ ꯎꯠꯂꯛꯀꯦ꯫ ꯑꯩꯈꯣꯏꯅꯤꯁꯨ ꯍꯟꯗꯛ ꯁꯨꯃꯥꯏꯅ ꯄꯨꯜꯂꯒ ꯑꯍꯥꯟꯕ ꯄꯨꯖꯥ ꯀꯣꯏꯕ ꯊꯣꯛꯏꯅꯤ꯫ ꯑꯁꯨꯝ ꯅꯨꯡꯉꯥꯏꯗꯣꯏ꯫ ꯑꯩꯈꯣꯏꯅꯤꯁꯦ ꯋꯥꯔꯤ ꯁꯨꯅꯔꯝꯃꯤꯕ ꯀꯩꯅꯣ, ꯃꯥꯒꯤꯅ ꯍꯟꯗꯛ ꯃꯦꯔꯨꯟ ꯀꯂꯔꯅꯤ ꯗ꯭ꯔꯦꯁꯁꯦ, ꯑꯩꯒꯤꯅ ꯄꯤꯡꯛ ꯀꯂꯔꯅꯤ꯫ ꯑꯩꯈꯣꯏꯅꯤ ꯍꯟꯗꯛꯁꯦ ꯑꯩꯈꯣꯏꯅꯤ ꯄꯨꯜꯂꯒ ꯁꯨꯃꯥꯏꯅ ꯚꯤꯗꯤꯑꯣ ꯈꯔ ꯁꯦꯝꯃꯦ, ꯅꯠꯇ꯭ꯔꯗꯤ ꯑꯩꯁꯦ ꯚꯤꯗꯤꯑꯣ ꯁꯦꯝꯕꯒꯤ ꯀꯩ ꯍꯥꯏꯅꯤ, ꯃꯇꯝꯁꯨ ꯁꯨꯃꯥꯏꯅ ꯈꯔ ꯐꯪꯗꯦ꯫ ꯑꯩꯈꯣꯏꯒꯤ ꯍꯥꯐ ꯌꯔꯂꯤ ꯑꯦꯛꯖꯥꯝ ꯂꯣꯏꯕꯗ ꯉꯥꯏꯔꯤ, ꯀꯣꯄꯤ ꯆꯦꯀꯤꯡꯗ ꯌꯥꯝ ꯕꯤꯖꯤ ꯑꯣꯏꯔꯤ꯫ ꯑꯗꯨꯅ ꯍꯥꯟꯅꯒꯤ ꯚꯤꯗꯤꯑꯣ ꯃꯌꯥꯝ ꯂꯩ ꯑꯞꯂꯣꯗ ꯇꯧꯒꯗꯕ, ꯇꯞ ꯇꯞꯅ ꯁꯨꯝ ꯊꯥꯡꯒꯠꯂꯛꯀꯦ ꯚꯤꯗꯤꯑꯣꯁꯤꯡꯗꯣ꯫ ꯑꯗꯣ ꯃꯌꯥꯝ ꯊꯦꯡꯉꯕꯅꯤꯅ ꯔꯦꯁꯇꯨꯔꯦꯟꯗꯨꯒ ꯑꯂꯩꯕ ꯔꯦꯗꯤ ꯑꯣꯏꯕ ꯖꯥꯡꯕ ꯑꯁꯤ ꯁꯨꯝ ꯑꯣꯔꯗꯔ ꯇꯧꯔꯦ꯫ ꯀꯩꯒꯤꯅꯣ ꯌꯨꯝꯗꯗꯤ ꯅꯤꯔꯥꯃꯤꯁ ꯇꯧꯔꯤ, ꯑꯩꯈꯣꯏ ꯃꯄꯥꯟ ꯊꯣꯛꯑꯗꯤ ꯑꯁꯤꯁꯦ ꯃꯥꯟꯅꯤꯕ ꯉꯝꯗ꯭ꯔꯦ꯫ ꯑꯗꯨꯅ ꯖꯥꯡꯅ ꯐꯪꯕ ꯁꯨꯝ ꯑꯩꯈꯣꯏ ꯆꯥꯔ ꯂꯥꯛꯑꯦ ꯌꯨꯝꯗ꯫ ꯍꯧꯖꯤꯛ ꯑꯩꯈꯣꯏ ꯄꯨꯝꯅꯃꯛꯀꯤ ꯆꯥꯛ ꯂꯥꯛꯑꯦ꯫ ꯗꯤꯞꯇꯤꯁꯨ ꯊꯥꯂꯤ ꯂꯥꯛꯑꯦ꯫ ꯍꯧꯖꯤꯛ ꯆꯥꯔꯅꯤ꯫ ꯆꯥꯛ ꯂꯥꯝꯕꯅ ꯂꯣꯏꯔꯦꯕꯣ꯫ ꯗꯗꯥꯒꯤꯅ ꯁꯦ꯫ ꯑꯁꯤ ꯊꯥꯏ ꯁꯤꯡꯀꯨꯗ ꯆꯥꯅ ꯌꯦꯡꯒꯦ ꯀꯃꯥꯏꯅ ꯇꯧꯔꯦ ꯍꯥꯏꯅ꯫ ꯍꯧꯖꯤꯛ ꯑꯩꯈꯣꯏ ꯆꯥꯛ ꯆꯥꯔꯦ꯫ ꯍꯧꯖꯤꯛ ꯍꯟꯅꯔꯅꯤ꯫ ꯊꯦꯡꯁꯨ ꯊꯦꯡꯉꯦ ꯌꯥꯝꯅ꯫ 12ꯄꯨ ꯇꯥꯗꯣꯔꯦꯕꯣ꯫ ꯀꯩ ꯍꯥꯏꯅꯤ? ꯃꯇꯝꯁꯤꯗꯤ ꯍꯥꯏꯅꯤꯡꯗ꯭ꯔꯦ꯫ ꯑꯁꯦꯡꯕ ꯄꯨꯡ ꯀꯌꯥ ꯇꯥꯔꯦ ꯍꯥꯏꯅ꯫ ꯑꯗꯨꯒꯤ ꯉꯁꯤ ꯍꯟꯖꯟꯅꯔꯁꯤ꯫ ꯍꯣꯏ, ꯍꯟꯖꯟꯅꯔꯁꯤ꯫ ꯀꯣꯏꯁꯨ ꯀꯣꯏꯔꯦ꯫ ꯑꯃꯨꯛꯀ ꯑꯃꯨꯛ ꯐꯖꯅ ꯎꯅꯁꯤ ꯅꯦꯛꯁꯇ꯫ ꯉꯁꯤꯒꯤꯗꯃꯛꯇ ꯕꯥꯏ ꯕꯥꯏ ꯇꯧꯔꯁꯤ꯫ Bye bye, good night. ꯍꯣꯏ, ꯍꯣꯏ꯫